ꯍꯧꯖꯤꯛꯀꯤ ꯑꯣꯏꯕ ꯖꯤꯔꯤꯕꯥꯝꯒꯤ ꯒ꯭ꯔꯥꯎꯟ ꯔꯤꯄꯣꯔꯠ ꯐꯥꯖꯤꯟꯈ꯭ꯔꯕꯁꯤꯡ ꯀꯔꯝꯕ ꯐꯤꯚꯝꯗ ꯂꯩꯔꯝꯒꯅꯤ? ꯃꯤꯀꯞ ꯃꯤꯔꯥꯎ ꯈꯣꯜꯅ ꯊꯜꯂꯕ ꯖꯤꯔꯤꯕꯥꯝ ꯗꯤꯁꯇ꯭ꯔꯤꯛꯀꯤ ꯕꯣꯔꯣꯕꯦꯀ꯭ꯔꯥ ꯁꯕ ꯗꯤꯚꯤꯖꯟꯒꯤ ꯃꯅꯨꯡꯗ ꯂꯩꯕ ꯔꯤꯂꯤꯐ ꯀꯦꯝꯞꯁꯤꯡꯗ ꯆꯍꯤ ꯑꯃ ꯍꯦꯟꯅ ꯆꯪꯖꯐꯝ ꯂꯧꯗꯨꯅ ꯂꯩꯔꯛꯂꯕ ꯃꯤꯑꯣꯏꯁꯤꯡ ꯖꯤꯔꯤꯕꯥꯝꯗ ꯄꯨꯊꯣꯛꯄꯤꯔꯣ ꯍꯥꯏꯅ ꯏꯟꯃꯦꯠꯁꯤꯡꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯒꯤ ꯄꯨꯛꯅꯤꯡ ꯆꯤꯡꯁꯤꯜꯂꯛꯂꯤ꯫ ꯕꯣꯔꯣꯕꯦꯀ꯭ꯔꯥ ꯄꯨꯂꯤꯁ ꯁ꯭ꯇꯦꯁꯟꯗ ꯍꯥꯡꯕ ꯔꯤꯂꯤꯐ ꯀꯦꯝꯞꯇ ꯂꯩꯕ ꯏꯟꯃꯦꯠꯁꯤꯡꯅ ꯍꯥꯏꯈꯤꯕꯗ ꯕꯣꯔꯣꯕꯦꯀ꯭ꯔꯥ ꯁꯕ ꯗꯤꯚꯤꯖꯟꯗ ꯀꯨꯀꯤ ꯈꯨꯠꯂꯥꯏ ꯄꯥꯏꯕꯁꯤꯡꯅ ꯇꯧꯅꯤꯡꯕ ꯇꯧꯗꯨꯅ ꯅꯣꯡꯃ ꯀꯥꯡꯗꯅ ꯌꯨꯝ ꯃꯩ ꯊꯥꯕ, ꯕꯣꯝ ꯅꯣꯡꯃꯩ ꯀꯥꯞꯁꯤꯟꯕ, ꯂꯝꯕꯤꯗ ꯑꯊꯤꯡꯕ ꯂꯩꯇꯅ ꯈꯨꯠꯂꯥꯏ ꯄꯥꯏꯗꯨꯅ ꯆꯠꯊꯣꯛ ꯆꯠꯁꯤꯟ ꯇꯧꯕꯅ ꯂꯩꯔꯤꯕ ꯏꯟꯃꯦꯠꯁꯤꯡꯗ ꯍꯦꯟꯅ ꯃꯤꯄꯥꯏꯕ ꯄꯣꯛꯍꯜꯂꯦ ꯍꯥꯏꯔꯤ꯫ ꯁꯦꯀ꯭ꯌꯨꯔꯤꯇꯤ ꯐꯣꯔꯁꯇ ꯐꯥꯎꯕ ꯅꯣꯡꯃꯩ ꯀꯥꯞꯁꯤꯜꯂꯛꯂꯕ, ꯅꯨꯡꯊꯤꯜ ꯄꯣꯕꯣꯞꯇ ꯑꯅꯛ-ꯑꯅꯛꯄ ꯃꯐꯝꯗ ꯂꯩꯕ ꯌꯨꯝꯁꯤꯡ ꯊꯤꯗꯨꯅ ꯃꯩ ꯊꯥꯔꯛꯂꯕ, ꯃꯁꯤꯡ ꯈꯪꯗꯅ ꯍꯦꯂꯤꯀꯣꯞꯇꯔ ꯄꯥꯏꯔꯛꯂꯕ, ꯐꯤꯚꯝ ꯍꯦꯟꯅ ꯂꯨꯁꯤꯜꯂꯛꯂꯕ ꯑꯁꯤꯗꯗꯤ ꯃꯤꯆꯝꯁꯤꯡꯒꯤ ꯄꯨꯟꯁꯤ ꯇꯝꯕ ꯉꯝꯗꯕꯒꯤ ꯐꯤꯚꯝ ꯂꯥꯛꯂꯦ꯫ ꯃꯔꯝ ꯑꯗꯨꯅ ꯃꯤꯌꯥꯝꯒꯤ ꯂꯨꯆꯤꯡꯕ ꯑꯃ ꯑꯣꯏꯔꯤꯕ ꯆꯤꯐ ꯃꯤꯅꯤꯁꯇꯔꯅ ꯑꯊꯨꯕ ꯃꯇꯝꯗ ꯊꯧꯔꯥꯡ ꯑꯃ ꯁꯤꯟꯕꯤꯗꯨꯅ ꯂꯩꯔꯤꯕ ꯏꯟꯃꯦꯠꯁꯤꯡ ꯑꯁꯤꯕꯨ ꯖꯤꯔꯤꯕꯥꯝꯒꯤ ꯈꯨꯗꯣꯡꯆꯥꯒꯗꯕ ꯃꯐꯝꯗ ꯄꯨꯊꯣꯛꯄꯤꯌꯨ ꯍꯥꯏꯅ ꯃꯈꯥ ꯇꯥꯔꯛꯂꯤ꯫ ꯑꯝꯇ ꯈꯟꯕꯤꯌꯨ ꯑꯉꯥꯡ ꯄꯤꯁꯛ ꯑꯅꯤꯁꯨ ꯌꯥꯎꯈꯤꯕꯅꯤ ꯑꯉꯥꯡ ꯑꯍꯨꯝꯅꯦ ꯑꯗꯒꯤ ꯃꯆꯥ ꯑꯅꯤꯁꯨ ꯅꯪꯅ ꯄꯣꯜꯂꯤꯅꯤ ꯑꯩꯒꯤ ꯃꯆꯥ ꯑꯅꯤꯁꯨ ꯑꯩꯒꯤ ꯅꯥꯛꯇ ꯂꯩꯖꯔꯤ ꯑꯩ ꯏꯃꯥ ꯏꯆꯤꯜ ꯏꯅꯥꯎꯁꯤꯡ ꯑꯝꯇ ꯀꯟꯕꯤꯌꯨ ꯃꯌꯥꯝꯅ ꯕꯣꯔꯣꯕꯦꯀ꯭ꯔꯥꯗ ꯂꯩꯔꯤꯕ ꯃꯐꯝꯁꯤꯗ ꯃꯅꯤꯄꯨꯔ ꯏꯃꯥꯕꯨ ꯀꯟꯗꯕ ꯌꯥꯗꯦ ꯍꯥꯏꯗꯨꯅ ꯆꯍꯤ 10 ꯍꯦꯟꯅ ꯈꯥꯡꯉꯕꯅꯤ ꯍꯧꯖꯤꯛ ꯑꯩꯈꯣꯏ ꯊꯋꯥꯏꯁꯦ ꯁꯤꯔꯒ ꯂꯝꯁꯦ ꯀꯟꯕ ꯄꯥꯝꯃꯛꯇꯔꯦ ꯑꯩꯈꯣꯏ ꯑꯊꯨꯕ ꯃꯇꯝꯗ ꯄꯨꯊꯣꯛꯄꯤꯌꯨ ꯍꯥꯏꯅ ꯆꯤꯐ ꯃꯤꯅꯤꯁꯇꯔ ꯃꯐꯝꯗ ꯍꯥꯏꯖꯔꯤ꯫ Honorable Chief Minister na sugumba Borbeka subdivision gi awaba taraba praja mayamji yengbiraga makoi puji muktan kanbiduna asugumlaba wakhanji lainana naraba allabani mai benji muktan kanbi wana so ikai khumna jiriba Chief Minister gi babamda puging chingsinjare akoi puji muktan kanbiu amasung topom khangdana lelaba puji sigasi awaba jiu dekoi kasidi miludagi pirang onjindaraga kapudatu pai litraba asugumlaba Borbeka Parak sarkat ji praja muktan kanbiu haina lega ki pugning chingsinjare leptana chatharak liba kuki singi mihat pa singi miot minai da khangba ngamdraba Borbeka barak circle gi maitai singbu Borbeka police station da hangliba relief camp tegi Jiribam natraga safagadaba mafam amada phangdokpiu pung nifu nipangi ngasidagi pung nifu nipangi manungda aikhoibu lokthokpidrabadi masida tholakpa tekchak khudingmak leingakna pugadabani अखोगी पुंसी मियाम की पुंसी अखोगी पुंसी अखोई वो पूरा बेगा देगी इमाना मणिपुर इमाना लॉन्ग लिव